ꯊꯥꯏꯅ ꯃꯃꯥꯡꯉꯩ ꯃꯇꯝ ꯑꯃꯗ ꯆꯥꯎꯔꯦꯜ ꯀꯧꯕ ꯑꯍꯜ ꯑꯃ ꯂꯩꯔꯝꯃꯤ. ꯃꯥꯒꯤ ꯃꯆꯥꯅꯨꯄꯥ ꯑꯅꯤ ꯂꯩꯔꯝꯃꯤ. ꯃꯆꯥꯅꯨꯄꯥ ꯑꯍꯟꯒꯤ ꯃꯃꯤꯡꯅ ꯁꯅꯥꯖꯥꯎꯕ ꯑꯗꯨꯒ ꯃꯆꯥꯅꯨꯄꯥ ꯑꯇꯣꯝꯕ ꯑꯗꯨꯒꯤ ꯃꯃꯤꯡꯅ ꯁꯅꯥꯇꯣꯝꯕ ꯍꯥꯏꯅ ꯀꯧꯔꯝꯃꯤ. ꯆꯥꯎꯔꯦꯜꯒꯤ ꯂꯣꯏꯅꯕꯤ ꯑꯁꯪꯕꯤꯗꯤ ꯂꯥꯏꯑꯣꯡ ꯈꯪꯗꯕ ꯂꯩꯅꯥ ꯑꯃꯅ ꯅꯥꯗꯨꯅ ꯇꯥꯏꯕꯪꯄꯥꯜ ꯊꯥꯗꯣꯛꯈꯤꯔꯝꯃꯤ. ꯆꯥꯎꯔꯦꯜꯁꯨ ꯍꯧꯖꯤꯛꯇꯤ ꯑꯍꯜ ꯑꯣꯏꯁꯤꯜꯂꯛꯂꯦ ꯑꯗꯨꯅ ꯌꯨꯝꯗ ꯂꯦꯡꯗꯅ ꯂꯩꯔꯝꯃꯤ. ꯁꯅꯥꯖꯥꯎꯕꯒ ꯁꯅꯥꯇꯣꯝꯕꯒꯗꯤ ꯊꯕꯛ ꯆꯠꯂꯝꯃꯤ. ꯑꯗꯨꯕꯨ ꯁꯅꯥꯖꯥꯎꯕꯗꯤ ꯃꯥꯅ ꯐꯪꯂꯛꯄ ꯁꯦꯜ ꯑꯗꯨ ꯇꯪꯈꯥꯏ ꯑꯃ ꯂꯧꯍꯧꯔꯒ ꯇꯪꯈꯥꯏ ꯑꯃꯅ ꯃꯄꯥꯗ ꯄꯤꯔꯝꯃꯤ. ꯁꯅꯥꯖꯥꯎꯕ ꯃꯁꯥ ꯈꯛꯇꯒꯤ ꯈꯟꯕ ꯃꯤꯑꯣꯏ ꯑꯣꯏꯅ ꯇꯧꯏ. ꯆꯥꯕꯁꯨ ꯀꯌꯥ ꯐꯠꯂꯝꯗꯦ. ꯃꯤꯁꯨ ꯄꯤꯖꯅꯤꯡꯂꯝꯗꯦ. ꯑꯍꯥꯎꯕ ꯑꯃ ꯊꯣꯡꯕꯗ ꯃꯥꯅ ꯍꯦꯟꯅ ꯆꯥꯅꯅꯕ ꯍꯥꯏꯗꯨꯅ ꯇꯧꯔꯝꯃꯤ. ꯃꯤꯒꯤ ꯃꯇꯦꯡꯁꯨ ꯄꯥꯡꯂꯝꯗꯦ. ꯑꯗꯨꯕꯨ ꯁꯅꯥꯇꯣꯝꯕꯗꯤ ꯃꯌꯥꯝꯕꯒ ꯌꯥꯝꯅ ꯈꯦꯠꯅꯩ. ꯃꯥꯅ ꯐꯪꯂꯛꯄ ꯁꯦꯜ ꯈꯨꯗꯤꯡꯃꯛ ꯃꯄꯥꯗ ꯂꯣꯏꯅ ꯁꯤꯟꯅꯔꯝꯃꯤ. ꯁꯦꯜꯁꯤꯡ ꯑꯗꯨꯅ ꯃꯄꯥꯒꯤ ꯍꯤꯗꯥꯛ ꯂꯩꯔꯝꯃꯤ. ꯁꯅꯥꯇꯣꯝꯕꯗꯤ ꯃꯤꯒꯤ ꯃꯇꯦꯡꯁꯨ ꯌꯥꯝꯅ ꯄꯥꯡꯂꯝꯃꯤ ꯑꯗꯨꯒ ꯆꯥꯕꯁꯨ ꯌꯥꯝꯅ ꯐꯔꯝꯃꯤ. ꯅꯣꯡꯃ ꯃꯄꯥ ꯃꯆꯥ ꯃꯈꯣꯏ ꯑꯍꯨꯝꯗꯨ ꯆꯥꯛ ꯇꯣꯛꯂꯗꯨꯅ ꯐꯨꯡꯒꯥ ꯑꯗꯨꯗ ꯏꯀꯣꯏ ꯀꯣꯏꯅ ꯃꯩ ꯇꯤꯛꯇꯨꯅ ꯋꯥꯔꯤ ꯁꯥꯟꯅꯔꯝꯃꯤ. ꯆꯥꯎꯔꯦꯜ ꯃꯆꯥꯅꯨꯄꯥ ꯑꯍꯜ ꯁꯅꯥꯖꯥꯎꯕꯗ ꯌꯦꯡꯗꯨꯅ, "ꯑꯆꯧꯕ, ꯍꯧꯖꯤꯛꯇꯤ ꯅꯪꯁꯨ ꯃꯇꯥꯡ ꯃꯇꯝ ꯆꯞ ꯆꯥꯔꯦ. ꯑꯗꯨꯅꯅꯦ ꯅꯨꯄꯤ ꯊꯤꯅꯅꯕ ꯇꯧꯔꯁꯤꯗꯣ. ꯅꯨꯄꯤ ꯌꯥꯎꯗꯅ ꯌꯨꯝ ꯄꯥꯟꯕꯁꯦ ꯌꯨꯝ ꯃꯥꯟꯗ꯭ꯔꯦ. ꯅꯃꯥꯗꯣ ꯃꯥꯇꯪꯒ ꯂꯩꯖꯔꯝꯂꯕꯗꯤ ꯅꯨꯡꯉꯥꯏꯖꯒꯗꯕꯅꯤ. ꯑꯗꯣ ꯏꯆꯥꯒꯤ ꯈꯪꯅꯖꯕ ꯅꯨꯄꯤꯒ ꯂꯩ ꯂꯥꯛꯄ꯭ꯔꯥ? ꯂꯩꯔꯒꯗꯤ ꯄꯨꯁꯤꯜꯂꯛꯂꯣ. ꯂꯩꯇ꯭ꯔꯒꯅꯅꯦ ꯄꯥꯕꯅ ꯍꯥꯏꯔꯨꯆꯣ ꯍꯥꯏꯕ꯭ꯔꯥ ꯑꯃ ꯍꯥꯏꯌꯨ." ꯁꯅꯥꯖꯥꯎꯕꯅ, "ꯄꯥꯕꯥ, ꯑꯩꯒꯤ ꯅꯨꯡꯁꯤꯅꯖꯕ ꯅꯨꯄꯤ ꯑꯃꯕꯨꯗꯤ ꯂꯩꯌꯦ." "ꯍꯥ? ꯂꯩ ꯍꯥꯏꯕ? ꯀꯅꯥꯒꯤ ꯃꯆꯥꯅꯣ? ꯀꯔꯤ ꯂꯝꯗꯒꯤꯅꯣꯅꯦꯍꯦ ꯑꯆꯧꯕ?" "ꯄꯥꯕꯥ, ꯊꯪꯅꯕ ꯈꯨꯟꯗꯒꯤꯅꯦ. ꯑꯩꯅ ꯊꯕꯛ ꯁꯨꯔꯤꯕꯗꯣ ꯑꯗꯨꯒꯤ ꯌꯨꯝꯗꯨꯒꯤ ꯃꯆꯥꯅꯨꯄꯤꯅꯦ ꯄꯥꯕ. ꯏꯅꯥꯛꯀꯗꯤ ꯌꯥꯝ ꯈꯨꯟꯈ꯭ꯔꯕ ꯖꯥꯠꯅꯤꯗ. ꯂꯥꯏꯔꯤꯛꯁꯨ ꯍꯩꯌꯦ." "ꯑꯗꯨꯗꯤ ꯌꯥꯝ ꯐꯔꯦꯅꯦ ꯑꯆꯧꯕ. ꯅꯈꯣꯏ ꯑꯅꯤꯅꯕꯨ ꯌꯥꯅꯔꯕꯗꯤ ꯅꯨꯄꯤ ꯃꯆꯥꯗꯣ ꯍꯌꯦꯡꯃꯛ ꯌꯨꯝ ꯑꯁꯤꯗ ꯍꯦꯛꯇ ꯄꯨꯔꯛꯎ." ꯑꯁꯨꯝꯅ ꯃꯄꯥ ꯃꯆꯥ ꯃꯈꯣꯏ ꯑꯍꯨꯝꯗꯨ ꯋꯥꯔꯤ ꯁꯥꯟꯅꯔꯝꯃꯤ. ꯑꯁꯨꯝꯅ ꯅꯨꯃꯤꯠꯇꯨ ꯍꯧꯈꯤ. ꯅꯣꯡꯉꯥꯟꯕꯒ ꯁꯅꯥꯇꯣꯝꯕꯅ ꯆꯥꯛ ꯊꯣꯡꯂꯒ ꯃꯄꯥ ꯃꯆꯥ ꯃꯈꯣꯏ ꯑꯍꯨꯝ ꯆꯥꯃꯤꯟꯅꯗꯨꯅ ꯁꯅꯥꯖꯥꯎꯕꯁꯨ ꯊꯕꯛ ꯆꯠꯈ꯭ꯔꯦ. ꯁꯅꯥꯇꯣꯝꯕꯁꯨ ꯏꯃꯨꯡꯒꯤ ꯊꯕꯛ ꯄꯨꯝꯕ ꯂꯣꯏꯁꯤꯜꯂꯝꯂꯒ ꯊꯕꯛ ꯆꯠꯈꯤꯔꯝꯃꯤ. ꯁꯅꯥꯇꯣꯝꯕ ꯊꯕꯛ ꯃꯐꯝ ꯌꯧꯔꯗꯨꯅ ꯃꯌꯥꯝꯗꯨꯒ ꯊꯕꯛ ꯁꯨꯃꯤꯟꯅꯔꯝꯃꯤ. ꯃꯈꯣꯏꯅ ꯊꯕꯛ ꯁꯨꯃꯤꯟꯅꯔꯤꯕ ꯑꯗꯨꯗ ꯇꯣꯃꯥꯜ ꯀꯧꯕ ꯑꯍꯜ ꯑꯃ ꯌꯥꯎꯔꯝꯃꯤ. ꯇꯣꯃꯥꯜꯒꯤ ꯃꯆꯥꯅꯨꯄꯤ ꯂꯩꯁꯅꯥ ꯀꯧꯕꯤ ꯑꯃ ꯂꯩꯔꯝꯃꯤ. ꯂꯩꯁꯅꯥ ꯃꯁꯛ ꯃꯇꯧ ꯌꯥꯝꯅ ꯐꯖꯩ. ꯃꯄꯥꯒꯤ ꯊꯕꯛ ꯁꯨꯐꯝꯗ ꯃꯄꯥꯒꯤ ꯆꯥꯛ ꯊꯤꯟꯕ ꯍꯦꯛ ꯍꯦꯛ ꯂꯥꯛꯂꯝꯃꯤ. ꯃꯥꯅ ꯂꯥꯛꯄ ꯈꯨꯗꯤꯡ ꯁꯅꯥꯇꯣꯝꯕꯕꯨ ꯎꯔꯝꯃꯤ. ꯂꯩꯁꯅꯥꯅ ꯁꯅꯥꯇꯣꯝꯕꯕꯨ ꯂꯣꯟꯅ ꯅꯨꯡꯁꯤꯖꯔꯝꯃꯤ. ꯁꯅꯥꯇꯣꯝꯕꯅꯁꯨ ꯂꯩꯁꯅꯥꯕꯨ ꯅꯨꯡꯁꯤꯔꯝꯃꯤ. ꯑꯗꯨꯕꯨ ꯑꯃꯅ ꯑꯃꯗ ꯐꯣꯡꯗꯣꯛꯅꯔꯝꯗꯦ. ꯉꯁꯤꯁꯨ ꯂꯩꯁꯅꯥꯗꯨ ꯃꯄꯥꯒꯤ ꯆꯥꯛ ꯊꯤꯟꯕ ꯂꯥꯛꯂꯝꯃꯤ. "ꯕꯥꯕꯥ, ꯆꯥꯛ ꯄꯨꯔꯛꯑꯦ." ꯇꯣꯃꯥꯜ ꯃꯆꯥꯅꯨꯄꯤꯗ yengduna, "ꯕꯦꯃꯥ, ꯆꯥꯛꯇꯨ ꯆꯥꯛꯂꯨꯛ ꯑꯅꯤ ꯊꯣꯛꯅ ꯁꯦꯝꯃꯨ. ꯉꯁꯤꯗꯤꯅꯦ ꯏꯕꯨꯡꯉꯣ ꯁꯅꯥꯇꯣꯝꯕꯒ ꯆꯥꯃꯤꯟꯅꯒꯦ." "ꯍꯣꯏ ꯕꯥꯕꯥ." "ꯃꯥꯃꯥ, ꯑꯩꯒꯤꯗꯤ ꯊꯤꯕꯤꯔꯨꯔꯅꯨ. ꯑꯩꯗꯤ ꯌꯨꯝꯗꯒꯤ ꯆꯥꯛ ꯆꯥꯔꯛꯑꯦ. ꯃꯥꯃꯥ ꯆꯥꯊꯣꯛꯄꯤꯔꯨꯔꯣ. ꯁꯤꯒꯤ ꯃꯇꯦꯛꯁꯦ ꯑꯩ ꯂꯣꯏꯁꯤꯜꯂꯛꯂꯒꯦ." ꯂꯩꯁꯅꯥꯅ, "ꯕꯥꯕꯥ, ꯀꯩꯒꯤ ꯃꯤꯉꯣꯟꯗ ꯆꯥꯛ ꯆꯥꯁꯦ ꯍꯥꯏꯔꯨꯔꯤꯕꯅꯣ? ꯂꯥꯏꯔꯕ ꯑꯩꯈꯣꯏꯒꯤ ꯑꯦꯟꯁꯥꯡꯕꯨ ꯀꯅꯥꯅ ꯆꯥꯅꯤꯡꯗꯣꯏꯅꯣ?" ꯁꯅꯥꯇꯣꯝꯕꯅ, "ꯑꯗꯨꯒꯤ ꯅꯠꯇꯦ. ꯅꯪꯅ ꯂꯥꯟꯅ ꯈꯜꯂꯦ." "ꯐꯔꯦ ꯃꯥꯃꯥ, ꯑꯩ ꯆꯥꯛ ꯆꯥꯔꯒꯦ." ꯂꯩꯁꯅꯥꯗꯨ ꯁꯅꯥꯇꯣꯝꯕꯒꯤ ꯋꯥꯗꯨꯗ ꯇꯨꯃꯤꯟꯅ ꯅꯣꯛꯏ. ꯇꯣꯃꯥꯜꯒ ꯁꯅꯥꯇꯣꯝꯕꯒꯗꯨ ꯃꯈꯨꯠ ꯍꯥꯝꯗꯨꯅ ꯆꯥꯛ ꯆꯥꯅꯅꯕ ꯍꯥꯏꯗꯨꯅ ꯐꯝꯊꯔꯛꯏ. ꯂꯩꯁꯅꯥꯅ ꯆꯥꯛꯂꯨꯛ ꯑꯅꯤ ꯐꯖꯅ ꯁꯦꯝꯂꯝꯃꯤ. ꯇꯣꯃꯥꯜꯒ ꯁꯅꯥꯇꯣꯝꯕꯒꯁꯨ ꯆꯥꯛꯇꯨ ꯆꯥꯕ ꯍꯧꯔꯝꯃꯤ. ꯁꯅꯥꯇꯣꯝꯕ ꯆꯥꯛꯇꯨ ꯆꯥꯅ ꯆꯥꯅ, "ꯃꯥꯃꯥ, ꯅꯣꯏꯒꯤ ꯏꯟꯖꯥꯡꯁꯦ ꯌꯥꯝ ꯍꯥꯎꯋꯦ. ꯁꯤꯕꯨ ꯀꯩ ꯏꯟꯖꯥꯡꯅꯣ?" ꯇꯣꯃꯥꯜꯅ, "ꯍꯋꯥꯏ ꯃꯨꯕꯤ ꯃꯔꯨ ꯊꯣꯡꯕꯅꯤ ꯏꯕꯨꯡꯉꯣ. ꯅꯪꯕꯨ ꯆꯥꯗ꯭ꯔꯤꯕ꯭ꯔꯥꯅꯦ?" "ꯆꯥꯗ꯭ꯔꯤ ꯃꯥꯃꯥ." ꯂꯩꯁꯅꯥ ꯃꯆꯤꯟꯗ ꯃꯨꯔꯨꯝ ꯃꯨꯔꯨꯝ ꯁꯣꯜꯂꯤ. "ꯆꯥꯔꯣꯏ. ꯅꯪꯗꯤ ꯑꯄꯪꯅꯤꯅ. ꯉꯁꯥꯏꯗꯒꯤ ꯑꯩꯅ ꯌꯦꯡꯉꯤꯁꯦ. ꯑꯃꯨꯛꯇ ꯐꯥꯎꯕ ꯌꯦꯡꯂꯛꯇꯦ ꯍꯥꯏꯕ ꯃꯁꯤ ꯅꯨꯄꯥꯁꯦ." "ꯃꯥꯃꯥ, ꯁꯤ ꯏꯟꯖꯥꯡꯁꯦ ꯀꯃꯥꯏꯅ ꯊꯣꯡꯒꯦ? ꯑꯩꯁꯨ ꯌꯨꯝꯗ ꯍꯣꯔꯦꯟ ꯊꯣꯡꯉꯨꯒꯦ." ꯇꯣꯃꯥꯜꯗꯨ ꯅꯣꯛꯇꯨꯅ, "ꯏꯕꯨꯡꯉꯣ, ꯑꯗꯨꯗꯤ ꯃꯥꯃꯥꯅ ꯈꯪꯂꯔꯣꯏ. ꯏꯆꯥꯅꯨꯄꯤꯁꯤꯗ ꯑꯣꯏꯅ ꯍꯪꯂꯣ. ꯃꯥꯃꯥꯅꯦ ꯆꯤꯟꯈꯥꯒꯁꯦ ꯑꯃꯨꯛꯇ ꯇꯦꯡꯊꯣꯛꯂꯨꯈꯤꯒꯦ. ꯂꯩꯔꯝꯃꯨꯀꯣ." ꯑꯁꯤ ꯍꯥꯏꯔꯝꯂꯒ ꯇꯣꯃꯥꯜꯗꯨ ꯊꯣꯛꯈꯤ. ꯍꯧꯖꯤꯛꯇꯤ
ꯁꯅꯥꯇꯣꯝꯕꯒ ꯂꯩꯁꯅꯥꯒ ꯈꯛꯇꯃꯛ ꯉꯥꯏꯍꯧꯔꯦ꯫ ꯁꯅꯥꯇꯣꯝꯕꯗꯤ ꯂꯩꯁꯅꯥ ꯎꯕꯗ ꯌꯥꯝꯅ ꯏꯀꯥꯏꯔꯝꯃꯤ꯫ ꯃꯥꯅ ꯆꯥꯕꯒꯤ ꯆꯒꯨꯝ ꯑꯗꯨ ꯁꯦꯡꯒꯦ ꯇꯧꯔꯝꯃꯤ꯫ ꯂꯩꯁꯅꯥꯅ "ꯑꯩꯅ ꯅꯉꯣꯟꯗ ꯆꯒꯨꯝ ꯁꯦꯡꯉꯨ ꯍꯥꯏꯅ ꯍꯥꯏꯕ꯭ꯔꯣ?" ꯁꯅꯥꯇꯣꯝꯕ ꯂꯠ ꯇꯧꯗꯨꯅ "ꯍꯥꯏꯗꯦ꯫ ꯑꯗꯨꯒ ꯀꯩꯒꯤ ꯁꯦꯡꯉꯤꯕ ꯅꯪꯗꯤ?" "ꯑꯩꯅ ꯆꯥꯕꯒꯤ ꯆꯒꯨꯝ ꯑꯣꯏꯕꯗꯨꯗ ꯁꯦꯡꯕꯅꯤ." "ꯅꯉꯣꯟꯗ ꯁꯦꯡꯉꯨ ꯍꯥꯏꯗꯦ ꯆꯒꯨꯝꯒ꯫ ꯆꯒꯨꯝ ꯁꯦꯡꯅꯕ ꯑꯩ ꯂꯩꯁꯦ ꯎꯗ꯭ꯔꯣ? ꯑꯗꯣ ꯉꯥꯏꯈꯣ, ꯅꯪꯒ ꯅꯨꯡꯁꯤꯅꯕ ꯅꯨꯄꯤ ꯂꯩꯕ꯭ꯔꯣ?" "ꯂꯩꯇꯦ." ꯂꯩꯁꯅꯥ ꯅꯣꯛꯐꯦꯠ ꯇꯧꯗꯨꯅ "ꯑꯗꯨꯗꯤ ꯏꯕꯥꯅꯤ ꯅꯨꯡꯁꯤꯅꯔꯁꯤ, ꯌꯥꯕ꯭ꯔꯣ?" ꯁꯅꯥꯇꯣꯝꯕ ꯂꯩꯁꯅꯥꯗ ꯌꯦꯡꯂꯛꯏ, ꯑꯗꯨꯒ ꯋꯥꯈꯜꯗ ꯈꯜꯂꯤ, "ꯀꯩꯅꯣ, ꯁꯤ ꯅꯨꯄꯤꯁꯤꯗꯤ ꯃꯃꯥ ꯌꯥꯝ ꯊꯥꯏ." ꯁꯅꯥꯇꯣꯝꯕꯅ ꯀꯩꯝꯇ ꯍꯥꯏꯔꯛꯇ꯭ꯔꯕ ꯑꯗꯨꯗꯗꯤ ꯂꯩꯁꯅꯥ ꯈꯣꯟꯖꯦꯜ ꯈꯤꯇꯪ ꯆꯥꯎꯅ "ꯀꯩꯅꯣ, ꯃꯊꯟꯇ ꯃꯨꯔꯨꯝ ꯃꯨꯔꯨꯝ ꯁꯣꯜꯂꯒ ꯂꯩꯔꯤꯗꯨꯗꯤ?" "ꯌꯥꯗꯦ ꯍꯥꯏꯔꯣ, ꯑꯩꯁꯨꯅꯦ ꯅꯨꯄꯥ ꯃꯌꯥꯝ ꯂꯩꯕꯖꯥꯠꯅꯤ." ꯁꯅꯥꯇꯣꯝꯕ ꯏꯀꯥꯏ ꯍꯥꯏꯔꯛꯏ꯫ "ꯍꯣꯏ, ꯌꯥꯏ, ꯀꯣꯏꯅꯁꯦ." "ꯑꯗꯨꯗꯤ ꯉꯁꯤꯗꯒꯤ ꯏꯕꯥꯅꯤ ꯀꯣꯏꯅꯔꯦꯀꯣ? ꯑꯗꯣ ꯏꯕꯥꯅꯤ ꯀꯣꯏꯅꯔꯦ ꯍꯥꯏꯕꯁꯦ ꯑꯩꯈꯣꯏ ꯄꯥꯕꯗ ꯍꯥꯏꯗꯣꯛꯄ ꯌꯥꯗꯦꯀꯣ?" "ꯑꯩ ꯍꯥꯏꯗꯣꯛꯑꯣꯏ." ꯇꯣꯃꯥꯜ ꯃꯆꯤꯟ ꯃꯌꯥ ꯇꯦꯡꯕ ꯂꯣꯏꯗꯨꯅ ꯆꯪꯂꯛꯏ꯫ ꯇꯣꯃꯥꯜ ꯃꯆꯥꯅꯨꯄꯤꯗ ꯌꯦꯡꯗꯨꯅ "ꯕꯦꯝꯃꯥ, ꯅꯃꯥꯗꯣ ꯑꯩꯅ ꯂꯧꯕꯨꯛꯇ ꯂꯨ ꯊꯨꯝꯂꯝꯕꯅꯤ, ꯑꯃꯨꯛꯇ ꯆꯠꯂꯒ ꯀꯥꯏꯌꯣ ꯍꯥꯏꯌꯨ, ꯃꯤꯅ ꯑꯃꯨꯛ ꯀꯥꯏꯊꯣꯛꯈꯤꯕ ꯇꯥꯔꯦ." "ꯍꯣꯏ ꯄꯥꯕꯥ." ꯂꯩꯁꯅꯥꯁꯨ ꯆꯠꯈ꯭ꯔꯦ꯫ ꯇꯣꯃꯥꯜꯒ ꯁꯅꯥꯇꯣꯝꯕꯒꯁꯨ ꯊꯕꯛꯇꯣ ꯑꯃꯨꯛ ꯃꯈꯥ ꯇꯥꯅ ꯁꯨꯕ ꯍꯧꯔꯝꯃꯤ꯫ ꯑꯁꯨꯝꯅ ꯅꯣꯡꯃ ꯅꯤꯅꯤꯗꯤ ꯍꯧꯈꯤꯔꯝꯃꯤ꯫ ꯁꯅꯥꯖꯥꯎꯕꯗꯣ ꯃꯥꯒꯤ ꯅꯨꯡꯁꯤꯅꯖꯕ ꯊꯪꯅꯕ ꯈꯨꯜꯒꯤ ꯑꯏꯪꯕꯤꯕꯨ ꯃꯌꯨꯝꯗ ꯄꯨꯗꯨꯅ ꯂꯥꯛꯂꯝꯃꯤ꯫ ꯆꯥꯎꯔꯦꯜꯒ ꯁꯅꯥꯇꯣꯝꯕꯒꯗꯤ ꯌꯥꯝꯅ ꯍꯔꯥꯎꯔꯝꯃꯤ꯫ ꯑꯁꯨꯝꯅ ꯃꯇꯝ ꯈꯔꯒꯤ ꯃꯇꯨꯡꯗ ꯑꯏꯪꯕꯤꯒ ꯁꯅꯥꯖꯥꯎꯕꯒ ꯆꯥꯎꯅ ꯂꯨꯍꯣꯡꯂꯝꯃꯤ꯫ ꯈꯨꯜ ꯑꯗꯨꯗ ꯑꯎꯟꯄꯣꯠ ꯈ꯭ꯋꯥꯏꯗꯒꯤ ꯎꯠꯂꯛꯄꯁꯤ ꯑꯏꯪꯕꯤꯅꯤ꯫ ꯃꯌꯨꯝ ꯃꯀꯩꯁꯨ ꯅꯨꯡꯉꯥꯏꯕꯅꯤꯅ ꯁꯅꯥ ꯂꯤꯛꯀꯣꯟꯁꯨ ꯃꯌꯥꯝ ꯑꯃ ꯍꯥꯞꯂꯛꯏ꯫ ꯑꯗꯨꯕꯨ ꯑꯏꯪꯕꯤ ꯊꯕꯛ ꯌꯥꯝꯅ ꯁꯨꯅꯤꯡꯂꯝꯗꯦ꯫ ꯂꯨꯍꯣꯡꯕ ꯅꯣꯡꯉꯥꯟꯕꯒꯤ ꯑꯌꯨꯛꯅꯤ꯫ ꯑꯏꯪꯕꯤ ꯄꯨꯡ 8 ꯇꯥꯔꯕ ꯐꯥꯎꯕ ꯍꯧꯒꯠꯂꯝꯗꯦ꯫ ꯏꯃꯨꯡꯒꯤ ꯊꯕꯛ ꯄꯨꯝꯕ ꯁꯅꯥꯇꯣꯝꯕꯅ ꯂꯣꯏꯁꯤꯜꯂꯝꯃꯤ꯫ ꯆꯥꯎꯔꯦꯜ ꯃꯥꯡꯒꯣꯜꯗ ꯐꯝꯗꯨꯅ ꯅꯨꯡꯁꯥ ꯌꯥꯏꯗꯨꯅ ꯂꯩꯔꯤ꯫ ꯁꯅꯥꯇꯣꯝꯕ ꯊꯣꯛꯂꯛꯇꯨꯅ ꯃꯄꯥꯒꯤ ꯆꯥ ꯄꯤꯔꯝꯃꯤ꯫ "ꯕꯥꯕꯥ, ꯆꯥ." ꯆꯥꯎꯔꯦꯜ ꯃꯆꯥꯅꯨꯄꯥ ꯑꯇꯣꯝꯕꯗ ꯌꯦꯡꯗꯨꯅ "ꯍꯧꯖꯤꯛ ꯐꯥꯎꯕ ꯅꯌꯥꯝꯕꯒ ꯅꯇꯩꯃꯒꯗꯤ ꯍꯧꯒꯠꯇ꯭ꯔꯤꯕ꯭ꯔꯥ?" "ꯍꯧꯒꯠꯇ꯭ꯔꯤ ꯃꯥꯜꯂꯦ ꯄꯥꯕꯥ." "ꯃꯧ ꯑꯅꯧꯕꯤꯅꯕꯨ ꯑꯁꯨꯛ ꯌꯥꯝꯅ ꯌꯥꯍꯧ ꯊꯦꯡꯕꯁꯤꯕꯨ ꯀꯔꯤꯅꯣ? ꯂꯥꯛꯂꯤꯕ ꯃꯧꯁꯦ ꯀꯌꯥ ꯐꯒꯗꯕ ꯃꯥꯟꯗꯦ꯫ ꯏꯅꯨꯡ ꯅꯨꯡꯉꯥꯏꯔꯣꯏꯗꯧꯔꯤꯗ ꯇꯧꯔꯤꯁꯦ." "ꯕꯥꯕꯥ, ꯇꯥꯆꯧꯅ ꯇꯥꯈ꯭ꯔꯕꯗꯤ ꯅꯨꯡꯉꯥꯏꯔꯣꯏ, ꯇꯞꯅ ꯉꯥꯡꯕꯤꯌꯨ꯫ ꯀꯅꯥꯅ ꯈꯪꯅꯤ, ꯈꯨꯜꯁꯤꯗ ꯂꯩꯔꯤꯕ ꯃꯧꯁꯤꯡꯗꯒꯤ ꯑꯩꯈꯣꯏ ꯏꯇꯩꯃꯅ ꯍꯦꯟꯅ ꯐꯔꯝꯕꯁꯨ." "ꯑꯇꯣꯝꯕ, ꯃꯗꯨ ꯑꯃ ꯁꯨꯛꯑꯣꯏ ꯑꯣꯏꯔꯔꯣꯏ꯫ ꯄꯥꯕꯅ ꯈꯪꯕ ꯈꯔ ꯂꯩꯀꯣ꯫ ꯂꯨꯗꯧꯔꯤꯗ ꯇꯧꯔꯤꯁꯦ꯫ ꯅꯪꯅ ꯈꯔ ꯃꯤꯉꯝꯖꯗꯕꯅꯦ꯫ ꯄꯥꯕꯗꯤ ꯅꯪꯒꯤ ꯈꯟꯕꯗ ꯋꯥꯏꯅꯦꯍꯦ ꯑꯇꯣꯝꯕ." "ꯕꯥꯕꯥ, ꯀꯩꯒꯤ ꯋꯥꯏꯅꯣ? ꯑꯩꯒꯤꯗꯃꯛꯇ ꯄꯥꯕꯅ ꯀꯩꯒꯤ ꯋꯥꯏꯅꯣ?" "ꯑꯩꯒꯤꯗꯃꯛ ꯄꯥꯕ ꯂꯩꯔꯤ, ꯇꯥꯆꯧ ꯂꯩꯔꯤ, ꯏꯇꯩꯃꯁꯨ ꯂꯩꯔꯤꯁꯤꯗꯤ." ꯆꯥꯎꯔꯦꯜ ꯃꯆꯥꯅꯨꯄꯥ ꯑꯇꯣꯝꯕꯒꯤ ꯏꯆꯝ ꯆꯝꯕ ꯃꯇꯧ ꯑꯗꯨ ꯎꯕꯗ ꯊꯋꯥꯏ ꯋꯥꯖꯔꯝꯃꯤ꯫ ꯆꯥꯎꯔꯦꯜꯁꯨ ꯈꯪꯂꯝꯃꯤ ꯑꯏꯪꯕꯤ ꯑꯁꯤ ꯈꯔ ꯐꯔꯣꯏꯗꯧꯔꯤ ꯍꯥꯏꯕ꯫ ꯑꯁꯨꯝꯅ ꯃꯇꯝ ꯈꯔ ꯍꯧꯈ꯭ꯔꯦ꯫ ꯑꯏꯪꯕꯤ ꯅꯣꯡꯃꯗ ꯆꯥꯛ ꯊꯣꯡꯂꯝꯗꯦ, ꯏꯃꯨꯡꯒꯤ ꯊꯕꯛꯁꯨ ꯁꯨꯔꯝꯗꯦ꯫ ꯃꯥꯒꯤ ꯍꯥꯏꯕꯕꯨ ꯃꯈꯣꯏ ꯃꯇꯩ ꯃꯅꯥꯎꯒꯤ ꯀꯥ ꯑꯗꯨꯗꯤ ꯁꯤꯠ ꯅꯥꯟꯅ ꯊꯝꯂꯝꯃꯤ꯫ ꯑꯇꯩꯗꯤ ꯍꯟꯅ ꯌꯦꯡꯂꯝꯗꯦ꯫ ꯁꯅꯥꯇꯣꯝꯕ ꯊꯕꯛ ꯍꯜꯂꯛꯂꯒ ꯏꯃꯨꯡꯒꯤ ꯊꯕꯛ ꯑꯃꯨꯛ ꯂꯣꯏꯁꯤꯜꯂꯝꯃꯤ꯫ ꯑꯗꯨꯕꯨ ꯁꯅꯥꯇꯣꯝꯕꯗꯤ ꯀꯔꯤꯁꯨ ꯈꯜꯂꯝꯗꯦ꯫ ꯆꯥꯎꯔꯦꯜꯗꯤ ꯃꯆꯥ ꯑꯇꯣꯝꯕꯒꯤ ꯈꯟꯕꯗ ꯑꯋꯥꯕ ꯑꯃ ꯑꯣꯏꯔꯦ꯫ ꯑꯏꯪꯕꯤꯒꯤ ꯃꯇꯧ ꯑꯗꯨ ꯈꯨꯜ ꯑꯗꯨꯒꯤ ꯃꯤꯌꯥꯝꯁꯨ ꯇꯞꯅ ꯇꯞꯅ ꯈꯪꯅꯔꯛꯂꯝꯃꯤ꯫ ꯃꯧ ꯈꯔ ꯄꯨꯟꯁꯤꯟꯅꯗꯨꯅ ꯋꯥꯔꯤ ꯁꯥꯟꯅꯔꯝꯃꯤ꯫ "ꯏꯆꯦ, ꯁꯅꯥꯖꯥꯎꯕꯒꯤ ꯅꯨꯄꯤ ꯑꯏꯪꯕꯤꯗꯨꯗꯤ ꯊꯕꯛ ꯑꯝꯇ ꯁꯨꯅꯤꯡꯗꯦ ꯍꯥꯏꯗ꯫ ꯅꯨꯃꯤꯠ ꯆꯨꯞꯄ ꯇꯨꯝꯕꯒ ꯆꯥꯕꯒ ꯃꯀꯦ ꯁꯦꯝꯕꯒ ꯇꯧꯗꯨꯅ ꯂꯩ ꯍꯥꯏꯗ꯫ ꯃꯥꯅ ꯍꯦꯛ ꯂꯨꯍꯣꯡꯂꯛꯄꯗꯒꯤ ꯑꯃꯨꯛ ꯐꯥꯎꯕ ꯆꯥꯛ ꯊꯣꯡꯗ꯭ꯔꯤ ꯍꯥꯏꯅꯦ." ꯃꯧ ꯑꯃꯅ "ꯑꯗꯨꯒꯨꯝꯕ ꯃꯧꯗꯨꯗꯤꯅꯦ ꯁꯨꯡꯄꯥꯝ ꯍꯦꯛ ꯄꯥꯝꯖꯗꯦ꯫ ꯑꯎꯟꯄꯣꯠ ꯐꯅ ꯎꯠꯂꯛꯀꯦꯔꯥ, ꯁꯅꯥꯅ ꯆꯤꯡꯗꯣꯟ ꯌꯧꯅ ꯎꯠꯂꯛꯂꯕꯁꯨꯅꯦ ꯄꯥꯝꯖꯗ꯭ꯔꯦ꯫ ꯑꯗꯨꯅꯦ, ꯌꯨꯝꯒꯤ ꯊꯕꯛꯁꯨ ꯁꯅꯥꯇꯣꯝꯕꯅ ꯂꯣꯏꯅ ꯇꯧꯔꯒ ꯂꯩꯔ ꯃꯥꯜꯂꯤ." "ꯍꯣꯏ ꯕꯦꯝꯃ, ꯌꯨꯝꯒꯤ ꯊꯕꯛꯇꯒꯤ ꯍꯦꯟꯇꯣꯛꯇꯅꯅꯦ ꯃꯇꯩꯃꯗꯨꯒꯤ ꯐꯅꯦꯛ ꯐꯥꯎꯕ ꯁꯅꯥꯇꯣꯝꯕꯗ ꯁꯨꯍꯜꯂꯦ ꯍꯥꯏꯕꯅꯤ." "ꯀꯌꯥꯗ ꯐꯠꯇ꯭ꯔꯤꯕ ꯃꯧꯅꯣ! ꯁꯅꯥꯇꯣꯝꯕꯗꯣ ꯌꯥꯝ ꯅꯨꯡꯉꯥꯏꯇꯦ꯫ ꯄꯪꯁꯨ ꯌꯥꯝꯅ ꯄꯪꯕꯅꯤ, ꯃꯕꯨꯛꯁꯨ ꯌꯥꯝꯅ ꯐꯕꯅꯤ ꯑꯉꯥꯡꯗꯣ꯫ ꯂꯝꯕꯤ ꯂꯝꯈꯥꯡꯗ ꯊꯦꯡꯅꯔꯕꯁꯨ ꯏꯇꯩꯃ ꯍꯥꯏꯕꯗꯒꯤ ꯍꯦꯟꯖꯗꯕꯅꯤ." ꯃꯧꯁꯤꯡ ꯑꯗꯨꯅ ꯁꯥꯟꯅꯔꯤꯕ ꯋꯥꯔꯤꯗꯨ ꯂꯩꯁꯅꯥꯅ ꯇꯨꯔꯦꯜꯗ ꯏꯁꯤꯡ ꯁꯣꯛꯄ ꯂꯥꯛꯄꯗ ꯇꯥꯔꯝꯃꯤ꯫ ꯂꯩꯁꯅꯥꯗꯣ
ꯃꯧꯁꯤꯡ ꯑꯗꯨꯅ ꯉꯥꯡꯅꯔꯤꯕꯗꯨ ꯇꯥꯕꯗ ꯅꯨꯡꯉꯥꯏꯖꯔꯝꯗꯦ꯫ ꯂꯩꯁꯅꯥ ꯇꯨꯔꯦꯜꯗꯒꯤ ꯏꯁꯤꯡ ꯑꯗꯨ ꯁꯣꯛꯂꯒ ꯃꯌꯨꯝꯗ ꯀꯥꯔꯛꯏ꯫ ꯇꯣꯃꯥꯜꯒ ꯁꯅꯥꯇꯣꯝꯕꯒꯁꯨ ꯊꯣꯡꯒꯥꯜꯂꯣꯝꯗꯒꯤ ꯆꯪꯂꯛꯏ꯫ ꯇꯣꯃꯥꯜ ꯃꯆꯥꯅꯨꯄꯤꯗ ꯌꯦꯡꯗꯨꯅ, "ꯕꯦꯝꯃ, ꯆꯥ ꯂꯣꯜꯂꯛꯎ, ꯅꯕꯨꯡ ꯁꯅꯥꯇꯣꯝꯕꯁꯨ ꯌꯥꯎꯔꯛꯂꯤ꯫" "ꯍꯣꯏ ꯄꯥꯕ꯫" ꯂꯩꯁꯅꯥꯗꯨ ꯏꯃꯨꯡꯗ ꯆꯪꯈ꯭ꯔꯦ꯫ ꯇꯣꯃꯥꯜ ꯐꯤꯗꯥ ꯄꯨꯊꯣꯔꯛꯇꯨꯅ ꯁꯅꯥꯇꯣꯝꯕ ꯃꯈꯣꯏ ꯑꯅꯤ ꯋꯥꯔꯤ ꯁꯥꯟꯅꯔꯝꯃꯤ꯫ ꯇꯣꯃꯥꯜꯅ, "ꯑꯁꯤꯗ ꯂꯩꯔꯤꯕ ꯌꯦꯡꯒꯣꯜ ꯑꯁꯦ ꯑꯁꯤꯅꯤ ꯃꯥꯃꯅ ꯅꯪꯉꯣꯟꯗ ꯑꯃꯨꯛꯇ ꯁꯦꯝꯃꯤꯟꯅꯁꯦ ꯍꯥꯏꯔꯤꯁꯦ꯫" "ꯌꯥꯏꯌꯦ ꯃꯥꯃ, ꯁꯦꯝꯁꯦ꯫" ꯂꯩꯁꯅꯥꯁꯨ ꯆꯥ ꯄꯨꯗꯨꯅ ꯊꯣꯛꯂꯛꯏ꯫ ꯂꯩꯁꯅꯥ ꯃꯄꯥꯗ ꯌꯦꯡꯗꯨꯅ, "ꯄꯥꯕ, ꯈꯨꯔꯥꯏꯕꯣꯛꯄꯤ ꯁꯛꯂꯛꯑꯝꯕꯅꯦ, ꯄꯥꯕ ꯂꯥꯛꯂꯕꯗꯤ ꯃꯣꯏꯗ ꯂꯥꯛꯑꯣꯅ ꯍꯥꯏꯔꯝꯕꯅꯦ꯫ ꯍꯣꯔꯦꯟ ꯅꯨꯃꯤꯗꯥꯡ ꯋꯥꯏꯔꯝ ꯑꯣꯏꯅ ꯆꯠꯂꯒꯦ." "ꯌꯥꯔꯣꯏꯌꯦ ꯄꯥꯕ, ꯑꯊꯨꯕꯒꯤ ꯑꯣꯏꯔꯝꯅꯗꯤ ꯍꯧꯖꯤꯛ ꯆꯠꯂꯒ ꯍꯪꯂꯨꯔꯣ." "ꯍꯣꯏ ꯍꯣꯏ ꯍꯣꯏ, ꯄꯥꯕ ꯍꯪꯂꯨꯔꯒꯦ꯫ ꯁꯅꯥꯇꯣꯝꯕ, ꯅꯪ ꯉꯥꯏꯍꯥꯛ ꯂꯩꯔꯝꯃꯨꯀꯣ, ꯃꯥꯃ ꯃꯈꯥ ꯊꯪꯕꯁꯤꯗ ꯃꯤ ꯑꯃꯗ ꯎꯅꯔꯨꯈꯤꯒꯦ." "ꯍꯣꯏ ꯃꯥꯃ." ꯇꯣꯃꯥꯜꯁꯨ ꯍꯧꯒꯠꯇꯨꯅ ꯆꯠꯈꯤꯔꯝꯃꯤ꯫ ꯂꯩꯁꯅꯥ ꯃꯄꯥ ꯍꯦꯛ ꯆꯠꯈꯤꯕꯒ ꯁꯅꯥꯇꯣꯝꯕꯒꯤ ꯃꯅꯥꯛꯇ ꯆꯪꯂꯛꯏ꯫ "ꯀꯩꯒꯤꯅꯣ ꯍꯟꯗꯛ ꯃꯔꯛ ꯊꯕꯛ ꯊꯦꯡꯅ ꯂꯥꯛꯂꯤꯕꯗꯤ?" "ꯀꯩꯁꯨ ꯇꯧꯗꯦ, ꯌꯥꯍꯧ ꯊꯦꯡꯕꯒꯤꯅꯦ." "ꯅꯪꯅ ꯑꯩꯉꯣꯟꯗ ꯑꯣꯏꯗꯕ ꯉꯥꯡꯂꯤꯁꯤ ꯀꯩꯒꯤꯅꯣ? ꯑꯩꯁꯨ ꯃꯤꯅ ꯍꯥꯏꯅꯕꯗꯣ ꯂꯣꯏꯅ ꯈꯪꯉꯤ꯫ ꯅꯪꯅ ꯑꯗꯨꯛ ꯌꯥꯝꯅ ꯅꯨꯄꯥ ꯊꯣꯛꯇ꯭ꯔꯤꯗꯨꯕꯨ ꯀꯩꯒꯤꯅꯣ?" "ꯂꯩꯁꯅꯥ, ꯑꯩ ꯃꯤꯒꯤ ꯃꯃꯥꯡꯗ ꯈꯠꯅ ꯆꯩꯅꯕ ꯄꯥꯝꯗꯦ꯫ ꯈꯠꯅ ꯆꯩꯅꯔꯒ ꯃꯤꯅ ꯀꯂꯛ ꯄꯦꯟꯅꯅꯕꯅꯦ꯫ ꯑꯗꯨꯒꯤ ꯁꯔꯨꯛ ꯑꯩꯅ ꯉꯝꯕ ꯊꯕꯛꯇꯣ ꯑꯩꯅ ꯇꯧꯔꯒ ꯇꯨꯃꯤꯟꯅ ꯂꯩꯕꯅ ꯐꯠꯇ꯭ꯔꯣ? ꯑꯗꯨꯒꯤꯁꯨ ꯃꯊꯛꯇ ꯄꯥꯕꯁꯨ ꯑꯍꯜ ꯑꯣꯏꯁꯤꯜꯂꯛꯂꯦ꯫ ꯄꯥꯕꯕꯨ ꯅꯨꯡꯉꯥꯏꯍꯟꯕ ꯍꯥꯏꯕꯁꯦ ꯑꯩꯒꯤ ꯏꯊꯧꯅꯤ." ꯑꯁꯨꯝꯅ ꯂꯩꯁꯅꯥꯒ ꯁꯅꯥꯇꯣꯝꯕꯒ ꯋꯥꯔꯤ ꯁꯥꯟꯅꯔꯝꯃꯤ꯫ ꯁꯅꯥꯇꯣꯝꯕꯁꯨ ꯇꯣꯃꯥꯜꯒ ꯌꯦꯡꯒꯣꯟ ꯑꯗꯨ ꯁꯦꯝꯕ ꯂꯣꯏꯗꯨꯅ ꯃꯌꯨꯝꯗ ꯆꯠꯈꯤꯔꯝꯃꯤ꯫ ꯃꯥꯅ ꯌꯨꯝ ꯌꯧꯔꯛꯄꯗ ꯏꯃꯨꯡꯒꯤ ꯃꯥꯡꯒꯣꯜ ꯑꯗꯨ ꯄꯨꯡꯆꯥꯏ ꯆꯥꯏꯗꯨꯅ ꯂꯩꯔꯝꯃꯤ꯫ ꯁꯅꯥꯇꯣꯝꯕꯁꯨ ꯏꯃꯨꯡꯗ ꯆꯪꯂꯛꯏ꯫ ꯆꯥꯎꯔꯦꯜꯗꯨ ꯐꯃꯨꯡꯗ ꯇꯨꯝꯗꯨꯅ ꯂꯩꯔꯝꯃꯤ꯫ ꯁꯅꯥꯇꯣꯝꯕ ꯃꯄꯥꯒꯤ ꯃꯅꯥꯛꯇ ꯍꯥꯟꯅ ꯆꯪꯗꯨꯅ, "ꯄꯥꯕ, ꯀꯩꯗꯧꯔꯒꯦ ꯍꯤꯞꯇꯨꯅ ꯂꯩꯔꯗꯤ?" ꯆꯥꯎꯔꯦꯜ ꯃꯆꯥꯅꯨꯄꯥꯗ ꯌꯦꯡꯗꯨꯅ, "ꯅꯪ ꯍꯜꯂꯛꯂꯕ꯭ꯔꯥ? ꯄꯥꯕ ꯉꯁꯤꯗꯤ ꯏꯁꯥꯁꯦ ꯏꯅꯨꯡ ꯅꯨꯡꯉꯥꯏꯇꯦ." "ꯄꯥꯕ, ꯑꯗꯨꯗꯤ ꯃꯥꯏꯕ ꯀꯧꯁꯤꯔꯥ?" "ꯌꯥꯅꯤꯗ ꯀꯧꯗ꯭ꯔꯕꯁꯨ." "ꯑꯗꯣ ꯄꯥꯕ, ꯆꯥꯗꯤ ꯊꯛꯑꯕꯣ?" "ꯊꯛꯇ꯭ꯔꯤ." "ꯑꯗꯨꯗꯤ ꯑꯩ ꯆꯥ ꯂꯣꯜꯂꯛꯀꯦ, ꯑꯗꯨꯒ ꯍꯤꯗꯥꯛ ꯆꯥꯅꯕ." ꯑꯁꯤ ꯍꯥꯏꯗꯨꯅ ꯁꯅꯥꯇꯣꯝꯕ ꯃꯄꯥꯒꯤ ꯆꯥ ꯂꯣꯟꯕ ꯆꯪꯈꯤ꯫ ꯆꯥꯎꯔꯦꯜ ꯃꯆꯥꯅ ꯆꯪꯈꯤꯕꯗꯨ ꯌꯦꯡꯂꯒ ꯁꯣꯟꯖꯍꯧꯏ꯫ "ꯏꯆꯥꯁꯦ ꯏꯃꯨꯡ ꯑꯁꯤꯒꯤ ꯍꯣꯠꯅꯕꯗ ꯋꯥꯔꯦꯗꯀꯣ꯫ ꯍꯌꯦꯡ ꯑꯩ ꯂꯩꯇ꯭ꯔꯕ ꯃꯇꯝꯗꯗꯤ ꯏꯆꯥꯁꯦ ꯀꯔꯝꯅ ꯂꯩꯍꯧꯒꯅꯤ?" ꯁꯣꯝꯗ ꯑꯌꯤꯡꯕꯤꯗꯨ ꯇꯨꯝꯗꯨꯅ ꯂꯩꯔꯝꯃꯤ꯫ ꯁꯅꯥꯖꯥꯎꯕꯁꯨ ꯊꯕꯛ ꯍꯜꯂꯛꯂꯝꯃꯤ꯫ ꯁꯅꯥꯖꯥꯎꯕ ꯃꯥꯒꯤ ꯅꯨꯄꯤꯅ ꯇꯨꯝꯗꯨꯅ ꯂꯩꯔꯝꯕꯗꯨ ꯎꯕꯗ, "ꯅꯪꯅ ꯇꯨꯝꯗꯅ ꯑꯗꯨꯝ ꯂꯩꯔꯕ꯭ꯔꯣ? ꯅꯪꯁꯨ ꯅꯣꯡ ꯐꯥꯗꯣꯛꯇꯤ ꯆꯥꯛ ꯊꯣꯡꯕ ꯌꯥꯕꯅꯤ." ꯑꯌꯤꯡꯕꯤ ꯃꯄꯨꯔꯣꯏꯕꯗ ꯌꯦꯡꯗꯨꯅ, "ꯀꯩꯅꯣ ꯃꯣꯏꯇꯥꯆꯧꯅ ꯍꯥꯏꯔꯤꯗꯨꯕꯣ? ꯑꯩꯁꯦ ꯏꯁꯥ ꯉꯝꯗꯦ ꯍꯥꯏꯕ ꯃꯣꯏꯇꯥꯆꯧ ꯈꯪꯂꯤꯕ ꯅꯠꯇ꯭ꯔꯣ?" "ꯍꯣꯏꯅꯦ, ꯑꯗꯨꯁꯨ ꯆꯨꯝꯃꯤꯅꯦ꯫ ꯅꯪꯅ ꯅꯁꯥ ꯉꯝꯗꯦ ꯍꯥꯏꯕꯗꯨꯗꯤ ꯄꯥꯕ ꯍꯣꯏ ꯑꯇꯣꯝꯕ ꯍꯣꯏꯅꯗꯤ ꯇꯧꯁꯟꯅꯔꯤꯕꯣꯏ ꯈꯜꯂꯤ꯫ ꯑꯗꯨꯅ ꯅꯪꯁꯨ ꯅꯣꯡ ꯐꯥꯗꯣꯛ ꯆꯥꯛꯇꯣ ꯊꯣꯡꯉꯨ ꯍꯥꯏꯕꯅꯤꯗ ꯑꯩꯅ ꯍꯥꯏꯕꯗꯤ." "ꯍꯣ, ꯉꯝꯃꯗꯤ ꯊꯣꯡꯉꯅꯤꯌꯦ꯫ ꯑꯗꯣ ꯃꯣꯏꯇꯥꯆꯧ, ꯑꯩꯈꯣꯏ ꯑꯅꯤ ꯇꯣꯉꯥꯟ ꯆꯥꯔꯁꯤꯕ?" "ꯏꯕꯥꯅꯤꯅ ꯇꯣꯉꯥꯟ ꯆꯥꯕ ꯍꯥꯏꯗꯣ ꯑꯩꯈꯣꯏ ꯄꯥꯕꯅ ꯌꯥꯔꯛꯑꯣꯏꯗ꯫ ꯑꯇꯣꯝꯕꯁꯨ ꯅꯨꯄꯤ ꯊꯤꯗ꯭ꯔꯤ." "ꯄꯥꯕꯅ ꯌꯥꯗꯦꯅ ꯃꯣꯏꯒ ꯑꯗꯨꯝ ꯄꯨꯜꯂꯒ ꯂꯩꯔꯁꯦ ꯍꯥꯏꯔꯣ? ꯍꯧꯖꯤꯛꯇꯤ ꯑꯩꯈꯣꯏꯁꯨ ꯌꯨꯝ ꯑꯃ ꯄꯥꯜꯂꯕꯅꯤ, ꯑꯗꯨꯅ ꯇꯨꯡꯒꯤꯁꯨ ꯈꯟꯗꯕ ꯌꯥꯔꯣꯏ꯫ ꯈꯔ ꯂꯩꯔꯗꯤ ꯑꯩꯈꯣꯏ ꯑꯅꯤꯒꯤꯁꯨ ꯑꯉꯥꯡ ꯌꯥꯎꯔꯛꯑꯅꯤ꯫ ꯅꯄꯥꯁꯤꯒꯤꯗꯤ ꯅꯅꯥꯎ ꯅꯨꯄꯥ ꯂꯩꯔꯤꯁꯤꯗꯤ, ꯅꯅꯥꯎ ꯅꯨꯄꯥꯁꯤꯅ ꯃꯥꯏꯅ ꯌꯦꯡꯖꯅꯤ." "ꯅꯨꯄꯤ, ꯅꯪꯅ ꯍꯥꯏꯔꯤꯕꯗꯨ ꯆꯨꯝꯃꯤ꯫ ꯐꯔꯦ, ꯑꯩ ꯋꯥꯐꯝꯁꯦ ꯄꯥꯕꯗ ꯍꯧꯗꯣꯛꯂꯒꯦ, ꯄꯥꯕꯅ ꯌꯥꯔꯛꯄ꯭ꯔꯥ ꯌꯦꯡꯂꯒꯦ." "ꯀꯔꯤꯒꯤ ꯄꯥꯕꯗꯒꯤ ꯑꯌꯥꯕ ꯑꯃꯨꯛ ꯂꯧꯗꯣꯏꯅꯣ? ꯑꯩꯗꯤ ꯈꯪꯗꯦ꯫ ꯍꯌꯦꯡꯗꯒꯤ ꯇꯣꯉꯥꯟ ꯆꯥꯔꯅꯤ ꯍꯥꯏꯔꯤꯁꯤꯅꯤ꯫ ꯃꯣꯏꯇꯥꯆꯧꯅ ꯉꯝꯂꯣꯏꯗꯕ ꯑꯣꯏꯔꯒꯅꯅꯦ, ꯑꯩ ꯏꯄꯥꯝꯗ ꯍꯟꯖꯈ꯭ꯔꯒꯦ꯫ ꯑꯁꯨꯝꯅ ꯆꯌꯦꯠꯅꯗꯨꯅ ꯍꯤꯡꯕꯁꯦ ꯑꯩ ꯄꯥꯝꯗꯦ." "ꯐꯔꯦꯁꯦ, ꯍꯌꯦꯡꯗꯒꯤ ꯑꯩꯈꯣই ꯑꯅꯤ ꯇꯣꯉꯥꯟ ꯆꯥꯔꯁꯦ." ꯑꯌꯤꯡꯕꯤ ꯍꯔꯥꯎꯅ, "ꯑꯗꯨꯅꯦꯕ, ꯑꯗꯨꯃꯥꯏꯅ ꯅꯨꯄꯥ ꯈꯔ ꯈꯔ ꯊꯣꯛꯑꯣꯕ꯫ ꯑꯩꯈꯣꯏ ꯑꯅꯤ ꯇꯣꯉꯥꯟ ꯆꯥꯔꯕꯗꯤ ꯑꯍꯥꯎ ꯑꯍꯥꯎꯕ ꯏꯟꯁꯥꯡ ꯊꯣꯡꯂꯒꯁꯨ ꯆꯥꯕ ꯌꯥꯔꯦ." ꯑꯁꯨꯝꯅ ꯃꯇꯩ ꯃꯅꯥꯎ ꯑꯅꯤꯗꯨ ꯋꯥꯔꯤ ꯁꯥꯟꯅꯔꯝꯃꯤ꯫ ꯁꯅꯥꯖꯥꯎꯕꯁꯨ ꯆꯥꯛ ꯂꯣꯏꯁꯤꯟꯗꯨꯅ ꯃꯌꯥꯝꯕ ꯃꯇꯩꯃ ꯀꯧꯕ ꯀꯥꯗ ꯆꯪꯂꯛꯏ꯫ "ꯇꯥꯆꯧ, ꯇꯥꯆꯧ, ꯆꯥꯛ ꯂꯣꯏꯔꯦ, ꯆꯥꯛ ꯆꯥꯔꯁꯦ." "ꯍꯣꯏ ꯍꯣꯏ, ꯂꯥꯛꯑꯒꯦ, ꯆꯥꯔꯝꯃꯣ." ꯑꯌꯤꯡꯕꯤ ꯃꯥꯒꯤ ꯅꯨꯄꯥꯗ ꯌꯦꯡꯗꯨꯅ, "ꯀꯩꯅꯣ ꯃꯣꯏꯇꯥꯆꯧ, ꯃꯣꯏꯇꯥꯆꯧꯕꯨ ꯍꯧꯖꯤꯛꯇ ꯆꯥꯛ ꯆꯥꯅꯤꯡꯗ꯭ꯔꯦ, ꯆꯥꯔꯔꯣꯏ ꯍꯥꯏꯔꯝꯕꯗꯥꯏꯅꯦ?" ꯁꯅꯥꯖꯥꯎꯕ ꯏꯌꯥ ꯏꯌꯥ ꯇꯧꯗꯨꯅ, ꯑꯇꯣꯝꯕ, ꯏꯌꯥꯝꯕ ꯉꯁꯤꯗꯤ ꯄꯨꯛꯁꯦ ꯏꯊꯟ ꯊꯟꯒꯠꯂꯦ, ꯑꯗꯨꯅ ꯆꯥꯛ ꯆꯥꯔꯔꯣꯏ." "ꯑꯩꯁꯨ ꯏꯁꯥꯁꯦ ꯀꯌꯥ ꯉꯝꯗꯦ,
Chaning thakningbusu phaudre aduna chararoi. Hoi Idaima. Sanatombudu nungaitana thokre. Ayingbi magi nupada yengduna. Ngasidi chara hendoklase. Hayeng nonganbaga yenba laba. Phajaba ama leiruraga thonglaga charasi. Hoi. Sanatombana mamai mamit imak maksinna changlakpa adu ubada. Kaidore atomba. Nang tachawna kari hailaklage. Baba. Tachawgai Itaimagado chak chaningdre haire. Fare lao. Ipa icha chathoklasi. Asi haiduna mapa macha hauba hautaba chaktu chaminarami aduga pothanarami. Sanatombadi waman khibana koka monga tainabaga tumthakre. Asumna numitusu hauki Sanatomba nganta haugatuna somang thelongwai sichinduna iru maithajaduna chakhumda changlai. Sanatomba chakhumda changlakpada kolik amata leiramdre. Sanatombadu chakhumdagi thoglai. Mayamba Sanajawbuga thengnarami. Sanatombana Tachaw Aikhoi chakhumgi kolik amta leiramdre. Kolik singdudi nataimana mana purakpanena lausilai. Ado tomba Nangna chak thongbada aikhoigi sarukti habluranu. Ngasidagidi nataima ibani tongan jarage. Sanatomba ngakna Tachaw kaino habiridubo nanawna kari kai khrabage. Atomba Tachawna haribase nangna kai haiba natene. Nataimasina masa phattabane. Tachawnaga thengna halakpane. Imungi thabaksingse nangna loina tawduna leire. Nangoda su komnanaba. Aduga aikhoigi su phananaba. Tongan chabasina phare haina khallaba. Tachawnasu noigi ngamba mateng soidana panglakanida. Tachaw ichilinaw anikhak leiraga tachawna tongan jarabadi mina aikhoibu phajana hainararoi. Pabana su nungairo. Yaragadi Tachaw punna dum chase. Machin manawna sanariba warido taraduna ayingbido mapanda thoglai. Ayingbi mapuroibida yengduna. Kaino moi Tachaw hojuk phawba lebirudribra. Ai chak thongba hauраbaniko. Sanatomba mataimada yengduna. Itaima punna dum chaminase. Ichilinaw tongan janaba haibada migi mamangda phajade. Karigi phajaroidawribano makhoine aikhoigi thibong thakbro. Hojikte aikhoisu yum ama palabani. Aikhoisu ngamnanaba honajakrage. Napa kumlaina nabase magi hidak leibada. Ikutsida selamada paiba ngamdre. Sigiga sikro mi otana atom heklei. Ahanni kaina. Sanatomba mataimagi kallaba wahai singado Sanatomba taduna leiba ngamlaktre. Itaima wangangningi haiduna pangangda ngangbigano. Khara khallaga ngangbiyo. Ayingbi Sanatombada yengduna. Aina ngangningba ngangbada kanana gaidodurige. Sanatomba sauna Tachaw Itaimase larik yamai haibadaine. Ado Itaimase laisudi yawramdre. Itaima hoigi pabaga imagana ahal lamanda utkadaba thogolon bebar amata tambiraktraba male. Kaisu laitaba nangnasu aigi ima pabaga panduna ngangba saradana. Hey haibige tajawne he. Aigi ima pabadine nakhoigi sirum narumba napasigum tawdeni he. Sanatomba yamna sauna khonjel kalapna. Itaima Nangidubu aibu pugi haribra. Moi Tachaw nanaw nupasina mataima aingonda khonga sangatuna ngangdana tawribase nangna tumina sum leise karigino ba. Sanajawbasu magi nupina sawbadu ubada sawrai. Atomba kaino nangna nataimada haidubo hojikmak nataimada lal hayo. Sanatomba mayambadasu warauna yengduna. Tachaw Itaimana pabada nganglubasinga du taraga Tachawdi tumina leptuna leiba ngame. Adubu nanawdi ngamde. Tachaw Itaimana sawbadadi Tachawsu yawna sawri. Pabadagisu Itaimana hena lumna lawraba natra. Lekagi misingna Tachawgi maramda ngangna saknaribase achumba oiramedana. Tachawdi nupina ngama nupa oirame. Sanajawba yamna sawna kaino nang haido nangido aingoda usitra ha. Asi haiduna Sanajawbana manaw nupa Sanatombabu phurami. Ayingbisu khamdokpagi mahutta mana hena inod hablami. Moi Tachaw phujilo mi usitaba saradana angang mana mayam masak khangdaba. Sanajawbusu Sanatombabu phuba leplamde. Sanatombadi mayambada khut halamde. Machin manaw anina phunaribado lekai mi khaisu kumai amagomna yengli. Jawrelsu soli chaisu mapaiduna imungdagi thoklai. Machanupa ahanna machanupa atombabu phubadu ubada. Achawba karigino nangna nanawbu phuribade.
Chaurel soli soli macha anigi marakta changduna macha anibu khamtoklammi. Sanatomba mayambana phubagi yamna soklami. Sanajawba sauna Baba masigi angangse yam pharoidaba angang ni makong makhuse thudeklaga khangadabani. Achauba pharabasu phatrabasu mahak ase nangi hek narem khaki nanawni ni he. Nanawna kari kaibagino mana kari haibagino nangna nanawbu asuk thina phuribase. Baba mana ngamlibabu ayingbi hoigi ima babaga panduna ngangni ne. Namong nupise mathwai nungairamgadra baba. Achauba imongna kari hairubagi icha atombana imogi ima baba pallibano. Imongna icha atombagi thamoi sokpa yaba wa hairamgani. Aduna atombana panba soidana oirangani. As baba su khangdi khangdana atombagi michang hikta changi. Adudi atombana ngangli sakliba mayamse baba na nganghaliro. Hai achauba karino nangna nganglibado. Sanatomba mapada yengduna Baba yare tokpiro imungda changlasi migi mamangda amikai. Asumna Chaurel machanupa atombana samduna imungda pushinduna changki. Ayingbiga Sanajawbaga so moigi kada changki. Somdana Laisnado Sanatomba thabak lakpa ngaiduna lairami. Adubu Sanatombadi suklak laklamde. Tanjaduda Sanatomba khoigi manaktagi angang nupa macha ama laklami. Laisnana angang nupa macha adubu kaurami. Abunga chiche kainomta hange. Kay hagi chiche noigi yum thangnabagi Sanatombado mama yumda leiba urambro nangba. Chiche tatun Sanatombadi tachau Sanajawbana ngasai yam thina phukrabane. Chatpa phawba ngamhaudrabane. Angang aduna hairiba wadu tabada Laisna yamna nungairamde. Angang adu su chatkre Laisna su Sanatomba khoigi yumda laklami. Laisna su mangda leptuna Sanatomba bu kaurami. Chaurel su soli soli imungdagi jaisu ama suduna thoglai. Bema kana hangbano Mama da Sanatomba bu lekibra lei ibe mana kana Mama ai tomalgi machanupi ni aikhoi pabana da Sanatomba do thabak lakte hanglu chu haiduna lakpani. Hai nangbu tomalgi machanupi ni haiba nangda Sanatomba di ne haugat kangkhat pangamdaduna leire ni he. Laisna khangdaba saduna kamai doino mama da Sanatombaga unajaba yagadro. Chaurel suwa lotuna u yanbada una nanbani. Yai uno lao bema imungda changsi. Asumna imungda changlai. Sanatomba magi phamungda hiptuna leirami. Sanatombagi masapomba loina khamtekle. Mataudu ubada Laisna yamna nungairamde. Chaurelna Atomba nang butabro nang thabak laktabaduda tomalnane machanupi tharai ni he. Sanatomba su yengthorai. Mana yengthorakpada Laisna leptuna leirambadu ubada ikaiba phawrami. Laisna nangla ame. Chaurelna bema wari saramuko ma musu hidak chabagi matam oire. Hidak amukta charukhige. Hoi mama. Chaurel su chatkre. Laisna Sanatombada yengduna kamai toino. Sanatombana tushanbada toine. Noi babana di una nanbane haina. Tushalaga una muknanba. Nang kai kiyoida panganglibano. Ai loina khangnaga laklabani. Nakhoi ta chawnu phubadagi sokliba natra. Sanatombadu hoini maini haide tumina leirami. Laisna wa makha amuk tarai. Aina mafam asida laklibase karigino khangbra. Punsi chupa nangi nanakta leirurage haiduna laklabani. Laisna ai chak thongluragi. Iku chak lamlamlani. Ado noi chakhum kai lege. Sanatombana makhut thimduna chakhum leifamdu taklami. Laisna so chakhumda changkre. Sanatomba machinda soli. Karino ne ngasisibo mangna taibangla. Sanatomba adumna khanduna leiringai Chaurel changlai. Hai Atomba kana noma aikhoigi chakhumda chak thongowi ne he. Baba chakhumda chak thonglibado namong nupi ne. Ha karino ne Atomba nangna hairisibo madubu senglabran he. Senge baba. Ngasidi paba yam nungaire. Nangi khanbada paba se tumpham japhamga amatta khangdrabani. Ado imau asibu karamba khundagino kanagi machano. Baba mama tomagi machanupi Laisna ne. Chaurel harauna
ꯇꯣꯃꯥꯜꯒꯤ ꯃꯆꯥꯅꯨꯄꯤꯗꯨꯅꯤ ꯍꯥꯏꯕ ꯑꯗꯨꯗꯤ ꯅꯛꯂꯦꯗꯅ ꯃꯄꯥ ꯃꯆꯥꯅ ꯁꯥꯟꯅꯔꯤꯕ ꯋꯥꯔꯤꯗꯨ ꯑꯏꯪꯕꯤꯅ ꯐꯛꯂꯥꯡꯗꯒꯤ ꯃꯅꯥꯀꯣꯡ ꯊꯥꯡꯖꯤꯟꯗꯨꯅ ꯇꯥꯔꯤ ꯁꯅꯥꯖꯥꯎꯕꯁꯨ ꯆꯪꯂꯛꯑꯦ ꯀꯩꯅꯣꯅꯦ ꯅꯨꯄꯤ ꯅꯪꯅ ꯇꯧꯔꯤꯗꯨꯕꯣ ꯑꯏꯪꯕꯤ ꯃꯄꯨꯔꯣꯏꯕꯗ ꯌꯦꯡꯗꯨꯅ ꯇꯞꯅ ꯉꯥꯡꯉꯨ ꯃꯤ ꯇꯥꯈꯤꯅꯤꯌꯦ ꯅꯪꯒꯤ ꯅꯅꯥꯎ ꯅꯨꯄꯥ ꯅꯨꯡꯁꯤꯕ ꯑꯃ ꯂꯩꯕꯗꯣ ꯅꯨꯄꯤ ꯆꯦꯜꯂꯛꯑ ꯃꯥꯜꯂꯤ ꯀꯩꯅꯣ ꯍꯥꯏꯁꯤꯕꯣ ꯑꯩꯈꯣꯏ ꯑꯇꯣꯝꯕꯗꯤ ꯉꯁꯥꯏ ꯑꯩꯅ ꯐꯨꯕꯗꯒꯤ ꯏꯃꯨꯡꯗꯒꯤ ꯍꯦꯟꯗꯣꯛꯇꯦ ꯀꯔꯝꯕ ꯃꯇꯝꯗ ꯅꯨꯄꯤ ꯆꯦꯜꯂꯤꯕꯅꯣ ꯅꯨꯄꯤ ꯅꯪꯅ ꯂꯥꯟꯅ ꯇꯥꯕ ꯁꯣꯏꯗꯅ ꯑꯣꯏꯔꯝꯒꯅꯤ ꯍꯣ ꯑꯩꯅ ꯂꯥꯟꯅ ꯇꯥꯕ ꯅꯠꯇꯤꯌꯦ ꯆꯦꯜꯂꯛꯂꯤꯕ ꯅꯨꯄꯤꯁꯦ ꯑꯇꯩ ꯀꯅꯥꯁꯨ ꯅꯠꯇꯦ ꯃꯥꯃ ꯇꯣꯃꯥꯜꯒꯤ ꯃꯆꯥꯅꯨꯄꯤ ꯂꯩꯁꯅꯥꯅꯤ ꯂꯩꯁꯅꯥ ꯃꯕꯨꯛ ꯐꯠꯇ꯭ꯔꯕ ꯃꯇꯩ ꯃꯅꯥꯎ ꯑꯅꯤꯗꯨ ꯁꯅꯥꯇꯣꯝꯕ ꯅꯨꯄꯤ ꯆꯦꯜꯂꯛꯑꯦ ꯍꯥꯏꯕꯗ ꯀꯜꯂꯛꯂꯝꯃꯤ ꯑꯁꯨꯝꯅ ꯃꯇꯝ ꯈꯔ ꯍꯧꯖꯤꯟꯈꯤ ꯍꯧꯖꯤꯛꯇꯤ ꯁꯅꯥꯇꯣꯝꯕꯒ ꯂꯩꯁꯅꯥꯒꯁꯨ ꯂꯨꯍꯣꯡꯕꯤꯔꯝꯃꯤ ꯂꯩꯁꯅꯥ ꯃꯀꯨ ꯑꯃꯗꯤ ꯃꯄꯨꯔꯣꯏꯕꯒꯤ ꯁꯦꯕꯥ ꯐꯖꯅ ꯇꯧꯔꯝꯃꯤ ꯆꯥꯎꯔꯦꯜꯁꯨ ꯃꯃꯧ ꯑꯇꯣꯝꯕꯤ ꯂꯩꯁꯅꯥ ꯂꯥꯛꯄꯗꯒꯤ ꯃꯁꯥꯗꯨ ꯈꯔ ꯃꯈꯩ ꯀꯟꯈꯠꯆꯔꯦ ꯍꯧꯖꯤꯛꯇꯤ ꯁꯅꯥꯇꯣꯝꯕꯁꯨ ꯏꯃꯨꯡꯒꯤ ꯊꯕꯛ ꯑꯃꯠꯇ ꯇꯧꯈꯤꯗ꯭ꯔꯦ ꯂꯩꯁꯅꯥꯅ ꯂꯣꯏꯅ ꯃꯍꯨꯠ ꯁꯤꯟꯈ꯭ꯔꯦ ꯁꯅꯥꯖꯥꯎꯕꯒ ꯁꯅꯥꯇꯣꯝꯕꯒꯁꯨ ꯂꯟ ꯊꯨꯝ ꯄꯨꯝꯕ ꯇꯪꯈꯥꯏ ꯇꯪꯈꯥꯏ ꯌꯦꯟꯅꯔꯝꯃꯤ ꯑꯉꯟꯕ ꯑꯌꯨꯛꯅꯤ ꯂꯩꯁꯅꯥ ꯉꯟꯇꯥ ꯍꯧꯒꯠꯇꯨꯅ ꯏꯃꯨꯡ ꯋꯥꯏ ꯁꯤꯠ ꯁꯦꯡꯂꯕ ꯃꯇꯨꯡꯗ ꯃꯀꯨꯅ ꯍꯧꯒꯠꯂꯛꯂꯒ ꯊꯛꯅꯅꯕ ꯍꯥꯏꯗꯨꯅ ꯆꯥꯁꯨ ꯂꯣꯟꯗꯨꯅ ꯊꯝꯂꯝꯃꯤ ꯆꯥꯎꯔꯦꯜꯁꯨ ꯍꯧꯒꯠꯂꯗꯨꯅ ꯃꯆꯤꯟ ꯃꯌꯥ ꯁꯦꯡꯕ ꯂꯣꯏꯔꯗꯨꯅ ꯁꯨꯃꯥꯡꯗ ꯅꯨꯡꯁꯥ ꯌꯥꯏꯕ ꯊꯣꯛꯂꯛꯏ ꯂꯩꯁꯅꯥ ꯃꯀꯨꯒꯤ ꯆꯥ ꯄꯨꯗꯨꯅ ꯊꯣꯛꯂꯛꯏ ꯕꯥꯕꯥ ꯆꯥꯁꯤꯗ ꯂꯩꯖꯔꯦ ꯌꯥꯔꯦ ꯌꯥꯔꯦ ꯊꯝꯃꯨ ꯑꯇꯣꯝꯕꯗꯤ ꯍꯧꯒꯠꯈ꯭ꯔꯕ꯭ꯔꯥ ꯍꯧꯒꯠꯇ꯭ꯔꯤꯌꯦ ꯕꯥꯕꯥ ꯊꯦꯡꯉꯦ ꯍꯧꯗꯣꯛꯂꯨꯔꯣ ꯍꯧꯖꯤꯛ ꯐꯥꯎꯕ ꯇꯨꯝꯂꯕꯗꯤ ꯃꯁꯥꯗꯣ ꯐꯔꯔꯣꯏ ꯍꯣꯏ ꯕꯥꯕꯥ ꯂꯩꯁꯅꯥ ꯏꯃꯨꯡꯗ ꯆꯪꯗꯨꯅ ꯃꯥꯒꯤ ꯅꯨꯄꯥꯕꯨ ꯍꯧꯗꯣꯛꯂꯝꯃꯤ ꯁꯅꯥꯇꯣꯝꯕ ꯍꯧꯒꯠꯇꯨꯅ ꯏꯪꯈꯣꯜꯗ ꯊꯕꯛ ꯁꯨꯔꯤ ꯂꯩꯁꯅꯥꯁꯨ ꯆꯥꯛꯈꯨꯝꯗ ꯆꯥꯛ ꯊꯣꯡꯂꯤ ꯁꯣꯝꯗ ꯃꯇꯩ ꯃꯅꯥꯎ ꯑꯅꯤꯗꯨ ꯊꯦꯡꯂ ꯐꯥꯎꯕ ꯍꯧꯒꯠꯂꯝꯗꯦ ꯁꯅꯥꯖꯥꯎꯕ ꯍꯧꯒꯠꯇꯨꯅ ꯃꯥꯒꯤ ꯅꯨꯄꯤꯕꯨ ꯍꯧꯗꯣꯛꯂꯝꯃꯤ ꯅꯨꯄꯤ ꯊꯦꯡꯉꯤꯅꯦ ꯅꯪꯕꯣ ꯍꯧꯒꯠꯂꯣ ꯊꯕꯛ ꯆꯠꯄ ꯊꯦꯡꯉꯅꯤ ꯆꯥꯛ ꯊꯣꯡꯗꯣꯛꯎꯔꯣ ꯑꯏꯪꯕꯤ ꯃꯃꯤꯠ ꯄꯥꯡꯅꯤꯡꯕꯣꯏ ꯄꯥꯡꯅꯤꯡꯗꯕꯣꯏ ꯇꯧꯗꯨꯅ ꯉꯝꯃꯔꯣꯏ ꯏꯪꯈ꯭ꯔꯀꯥꯟꯁꯤꯗ ꯑꯃꯨꯛ ꯏꯔꯨꯖꯔꯒ ꯆꯥꯛ ꯊꯣꯡ ꯉꯔꯥꯡꯒꯤ ꯆꯖꯤꯛ ꯈꯔ ꯂꯩꯍꯧꯕꯅꯦ ꯑꯗꯨ ꯆꯥꯔꯒ ꯆꯠꯂꯣ ꯑꯩ ꯉꯥꯛꯇ ꯇꯨꯝꯈꯤꯒꯦ ꯍꯣꯏ ꯑꯩ ꯆꯖꯤꯛꯇꯨ ꯆꯥꯔꯒ ꯊꯕꯛ ꯆꯠꯂꯒꯦ ꯁꯅꯥꯖꯥꯎꯕ ꯍꯧꯒꯠꯇꯨꯅ ꯃꯆꯤꯟ ꯃꯌꯥ ꯁꯦꯡꯗꯣꯛꯇꯨꯅ ꯉꯔꯥꯡꯒꯤ ꯆꯖꯤꯛꯇꯨ ꯆꯥꯗꯨꯅ ꯊꯕꯛ ꯆꯠꯈ꯭ꯔꯦ ꯆꯥꯛꯅꯤꯕ ꯅꯨꯄꯥ ꯑꯃ ꯑꯏꯪꯕꯤꯒꯤ ꯌꯨꯝꯗ ꯆꯪꯗꯨꯅ ꯁꯨꯃꯥꯡ ꯑꯗꯨꯗ ꯂꯦꯞꯇꯨꯅ ꯌꯨꯝꯁꯤꯕꯨ ꯃꯤ ꯂꯩꯕ꯭ꯔꯣ ꯂꯩꯔꯕꯗꯤ ꯆꯥꯛꯅꯤꯕ ꯂꯥꯛꯂꯤꯌꯦ ꯆꯥꯅꯅꯕ ꯈꯖꯤꯛꯇ ꯍꯥꯞꯄꯤꯌꯨꯕ ꯆꯥꯛꯅꯤꯕ ꯑꯗꯨꯅ ꯑꯗꯨꯝꯅ ꯍꯟꯖꯤꯟ ꯍꯟꯖꯤꯟ ꯂꯥꯎꯕ ꯑꯗꯨꯗ ꯑꯏꯪꯕꯤꯗꯨ ꯇꯨꯝꯕ ꯌꯥꯗ꯭ꯔꯗꯨꯅ ꯃꯄꯥꯟꯗ ꯊꯣꯛꯂꯛꯏ ꯑꯏꯪꯕꯤ ꯆꯥꯛꯅꯤꯕ ꯑꯗꯨꯕꯨ ꯌꯥꯝꯅ ꯁꯥꯎꯅ ꯌꯦꯡꯗꯨꯅ ꯍꯦ ꯆꯥꯛꯅꯤꯕ ꯅꯨꯄꯥ ꯅꯪ ꯁꯤꯗ ꯀꯩꯗꯧꯕ ꯂꯥꯛꯂꯤꯅꯣ ꯀꯩꯊꯦꯜꯗꯒꯤ ꯑꯇꯥ ꯑꯇꯨ ꯈꯨꯜꯂꯒ ꯆꯥꯔꯨꯕ ꯌꯥꯗ꯭ꯔꯣ ꯏꯕꯦꯝꯃ ꯆꯥꯛ ꯂꯩꯔꯕꯗꯤ ꯈꯖꯤꯛꯇ ꯄꯤꯖꯕꯤꯌꯨꯕ ꯑꯩ ꯉꯔꯥꯡꯗꯒꯤ ꯆꯥꯛ ꯃꯔꯨ ꯑꯃꯠꯇ ꯆꯥꯔꯛꯇ꯭ꯔꯤ ꯆꯥꯛ ꯂꯥꯝꯕꯅꯁꯨ ꯁꯤꯒꯗꯧꯔꯦ ꯆꯥꯛꯅꯤꯕ ꯅꯪꯉꯣꯟꯗ ꯄꯤꯖꯅꯕ ꯆꯥꯛꯀ ꯂꯩꯇꯦ ꯆꯠꯂꯣ ꯅꯪꯉꯣꯟꯗ ꯄꯤꯖꯗꯣꯏ ꯁꯔꯨꯛꯅꯦ ꯍꯨꯏꯗ ꯑꯣꯏꯅ ꯄꯤꯖꯕꯅ ꯐꯩ ꯌꯥꯍꯧꯔꯛꯄꯒ ꯆꯥꯛꯅꯤꯕ ꯅꯪ ꯍꯥꯟꯅ ꯎꯔꯕꯅꯤꯅ ꯗꯥꯎꯒ ꯑꯃꯠꯇ ꯌꯥꯔꯔꯣꯏ ꯑꯏꯪꯕꯤꯅ ꯆꯥꯛꯅꯤꯕ ꯑꯗꯨꯕꯨ ꯌꯥꯝꯅ ꯊꯤꯅ ꯉꯥꯡꯗꯨꯅ ꯃꯌꯨꯝꯗꯒꯤ ꯇꯥꯟꯊꯣꯛꯈꯤꯔꯝꯃꯤ ꯁꯣꯝꯗ ꯂꯩꯁꯅꯥꯁꯨ ꯆꯥꯛ ꯂꯣꯏꯔꯗꯨꯅ ꯃꯀꯨꯕꯨ ꯍꯥꯟꯅ ꯄꯤꯖꯔꯝꯃꯤ ꯑꯗꯨꯒ ꯏꯪꯈꯣꯜꯗ ꯆꯪꯂꯛꯇꯨꯅ ꯃꯄꯨꯔꯣꯏꯕꯒꯤ ꯃꯇꯦꯡ ꯄꯥꯡꯂꯝꯃꯤ ꯆꯥꯛꯅꯤꯕ ꯑꯗꯨ ꯁꯅꯥꯇꯣꯝꯕꯒ ꯂꯩꯁꯅꯥꯒ ꯎꯕꯗ ꯆꯪꯂꯛꯏ ꯆꯥꯛ ꯂꯩꯔꯕꯗꯤ ꯈꯖꯤꯛꯇ ꯄꯤꯖꯧ ꯆꯥꯛ ꯂꯥꯝꯕꯅ ꯊꯋꯥꯏ ꯊꯥꯒꯗꯧꯔꯦ ꯁꯅꯥꯇꯣꯝꯕꯒ ꯂꯩꯁꯅꯥꯒꯗꯨ ꯆꯥꯛꯅꯤꯕ ꯑꯗꯨꯒꯤ ꯃꯇꯧꯗꯨ ꯎꯕꯗ ꯅꯨꯡꯉꯥꯏꯇꯕ ꯄꯣꯛꯂꯝꯃꯤ ꯂꯩꯁꯅꯥꯅ ꯕꯥꯕꯥ ꯏꯃꯨꯡꯗ ꯆꯪꯁꯦ ꯑꯗꯨꯒ ꯆꯥꯛ ꯆꯥꯅꯕ ꯆꯥꯛꯅꯤꯕ ꯑꯗꯨꯁꯨ ꯍꯔꯥꯎ ꯍꯔꯥꯎ ꯌꯥꯔꯝꯃꯤ ꯂꯩꯁꯅꯥ ꯃꯥꯒꯤ ꯆꯥꯛ ꯁꯔꯨꯛꯇꯨ ꯆꯥꯛꯅꯤꯕ ꯑꯗꯨꯗ ꯄꯤꯖꯔꯝꯃꯤ ꯂꯩꯁꯅꯥꯒꯤ ꯁꯔꯨꯛꯇꯨꯅ ꯑꯣꯛꯇ꯭ꯔꯦ ꯁꯅꯥꯇꯣꯝꯕꯒꯤ ꯁꯔꯨꯛꯇꯨ ꯑꯃꯨꯛ ꯍꯥꯞꯇꯨꯅ ꯃꯕꯨꯛ ꯄꯦꯟꯅ ꯄꯤꯖꯔꯝꯃꯤ ꯆꯥꯛꯅꯤꯕ ꯅꯨꯄꯥ ꯑꯗꯨ ꯁꯅꯥꯇꯣꯝꯕꯒ ꯂꯩꯁꯅꯥꯒꯗ ꯌꯦꯡꯗꯨꯅ ꯆꯥꯛ ꯂꯥꯝꯕꯅ ꯁꯤꯒꯗꯧꯔꯕ ꯑꯩꯕꯨ ꯏꯆꯥ ꯑꯅꯤꯅ ꯄꯨꯛ ꯄꯦꯟꯅ ꯄꯤꯖꯕꯤꯔꯦ ꯏꯆꯥ ꯑꯅꯤꯒꯤ ꯁꯤꯡꯕ ꯉꯝꯂꯣꯏꯗꯕ ꯂꯃꯟ ꯑꯃ ꯑꯩꯉꯣꯟꯗ ꯇꯣꯜꯂꯦ ꯆꯥꯛꯅꯤꯕ ꯅꯨꯄꯥ ꯑꯗꯨꯅ ꯌꯣꯡꯆꯥꯛ ꯄꯥꯝꯕꯤ ꯑꯃ ꯄꯨꯊꯣꯛꯇꯨꯅ ꯄꯤꯔꯝꯃꯤ ꯏꯄꯥꯗꯤ ꯅꯈꯣꯏ ꯑꯅꯤꯗ ꯄꯤꯅꯤꯡꯉꯥꯏ ꯀꯔꯤꯁꯨ ꯂꯩꯇꯦ ꯃꯁꯤꯒꯤ ꯌꯣꯡꯆꯥꯛ ꯄꯥꯝꯕꯤꯁꯦ ꯅꯠꯇꯅ ꯌꯣꯡꯆꯥꯛ ꯄꯥꯝꯕꯤꯁꯦ ꯃꯐꯝ ꯆꯥꯕ ꯑꯃ ꯌꯦꯡꯂꯒ ꯊꯥꯖꯤꯜꯂꯨ ꯅꯈꯣꯏꯒꯤ ꯑꯋꯥꯕ ꯄꯨꯝꯕ ꯌꯣꯡꯆꯥꯛ ꯄꯥꯝꯕꯤ ꯑꯁꯤꯅ ꯀꯣꯛꯍꯟꯕ ꯑꯣꯏꯁꯅꯨ ꯆꯥꯛꯅꯤꯕ ꯅꯨꯄꯥ ꯑꯗꯨ ꯁꯅꯥꯇꯣꯝꯕꯒ ꯂꯩꯁꯅꯥꯒꯒꯤ ꯁꯦꯕꯥꯗ ꯄꯦꯜꯂꯗꯨꯅ ꯕꯣꯔ ꯀꯌా ꯑꯃ ꯄꯤꯔꯝꯃꯤ ꯑꯗꯨꯒ ꯆꯠꯈ꯭ꯔꯦ ꯁꯅꯥꯇꯣꯝꯕ ꯑꯃꯗꯤ ꯂꯩꯁꯅꯥ ꯆꯪꯗꯨꯅ ꯌꯣꯡꯆꯥꯛ ꯄꯥꯝꯕꯤ ꯑꯗꯨꯕꯨ ꯃꯐꯝ ꯆꯥꯕ ꯑꯃ ꯌꯦꯡꯂꯒ ꯊꯥꯔꯝꯃꯤ ꯅꯨꯡꯇꯤꯒꯤ ꯏꯁꯤꯡꯁꯨ ꯆꯥꯏꯔꯝꯃꯤ ꯌꯣꯡꯆꯥꯛ ꯄꯥꯝꯕꯤ ꯑꯗꯨ ꯆꯌꯣꯜ ꯑꯃꯒꯤ ꯃꯅꯨꯡꯗ ꯆꯥꯎꯔꯗꯨꯅ ꯌꯣꯡꯆꯥꯛ ꯄꯥꯜꯂꯝꯃꯤ ꯌꯣꯡꯆꯥꯛ ꯑꯗꯨꯁꯨ ꯐꯖꯕ ꯆꯔꯣꯡ ꯆꯔꯣꯡ ꯄꯥꯜꯂꯦ ꯁꯅꯥꯇꯣꯝꯕꯅ
ꯑꯩꯈꯣꯏ ꯌꯣꯡꯆꯥꯛꯁꯤꯗꯤ ꯍꯥꯎꯔꯅꯤꯍꯦ ꯃꯔꯨꯒꯁꯦ ꯌꯥꯝ ꯇꯣꯡꯉꯤ ꯅꯨꯄꯤ ꯑꯩ ꯌꯣꯡꯆꯥꯛ ꯄꯥꯝꯕꯤꯁꯤꯗ ꯀꯥꯔꯒ ꯆꯔꯣꯡ ꯑꯃ ꯍꯦꯛꯂꯛꯀꯦ ꯂꯥꯏꯗ ꯀꯠꯂꯒꯅꯦ ꯑꯂꯨ ꯑꯉꯥꯡꯕꯗꯨꯒ ꯍꯥꯎꯅ ꯏꯔꯣꯜꯂꯣ ꯍꯣꯏ ꯂꯣꯟꯒꯦ ꯅꯨꯄꯥ ꯁꯅꯥꯇꯣꯝꯕ ꯌꯣꯡꯆꯥꯛ ꯄꯥꯝꯕꯤ ꯑꯗꯨꯕꯨ ꯀꯥꯗꯨꯅ ꯆꯔꯣꯡ ꯐꯖꯕ ꯑꯃ ꯍꯦꯛꯇꯨꯅ ꯀꯨꯝꯂꯛꯏ ꯂꯩꯁꯅꯥꯅ ꯌꯣꯡꯆꯥꯛ ꯑꯗꯨ ꯂꯥꯏꯗ ꯀꯠꯇꯨꯅ ꯏꯔꯣꯜꯂꯝꯃꯤ ꯂꯩꯁꯅꯥ ꯌꯣꯡꯆꯥꯛ ꯑꯗꯨ ꯏꯔꯣꯟꯕꯗ ꯃꯔꯨ ꯑꯗꯨ ꯏꯔꯪ ꯂꯪꯂꯝꯃꯤ ꯂꯩꯁꯅꯥ ꯉꯛꯅ ꯌꯣꯡꯆꯥꯛ ꯃꯔꯨ ꯑꯃ ꯊꯥꯡꯒꯠꯇꯨꯅ ꯌꯦꯡꯉꯤ ꯁꯅꯥ ꯃꯆꯨꯒꯤ ꯌꯣꯡꯆꯥꯛ ꯃꯔꯨ ꯑꯣꯏꯔꯝꯃꯤ ꯂꯩꯁꯅꯥ ꯃꯥꯒꯤ ꯅꯨꯄꯥꯕꯨ ꯀꯧꯔꯝꯃꯤ ꯁꯅꯥꯇꯣꯝꯕꯁꯨ ꯇꯥꯔꯗꯨꯅ ꯆꯥꯛꯈꯨꯝꯗ ꯆꯪꯂꯛꯏ ꯀꯩꯗꯧꯔꯦ ꯅꯨꯄꯥ ꯌꯦꯡꯉꯣ ꯌꯣꯡꯆꯥꯛ ꯃꯔꯨꯁꯦ ꯁꯅꯥ ꯃꯆꯨ ꯑꯣꯏꯌꯦ ꯀꯥꯏ ꯁꯅꯥꯇꯣꯝꯕꯅ ꯌꯣꯡꯆꯥꯛ ꯃꯔꯨꯗꯨ ꯑꯃ ꯂꯧꯗꯨꯅ ꯃꯨꯟꯅ ꯌꯦꯡꯂꯝꯃꯤ ꯁꯅꯥꯇꯣꯝꯕ ꯍꯔꯥꯎꯅ ꯅꯨꯄꯤ ꯁꯤꯗꯤ ꯁꯅꯥꯅꯦ ꯂꯩꯁꯅꯥ ꯉꯛꯅ ꯀꯩꯅꯣ ꯍꯥꯏꯁꯤꯕꯣ ꯅꯨꯄꯥ ꯅꯪ ꯍꯥꯏꯗꯨꯕꯨ ꯑꯁꯦꯡꯕꯔꯣ ꯑꯁꯦꯡꯕꯅꯤꯅꯦ ꯅꯨꯄꯤ ꯑꯩꯈꯣꯏꯗ ꯌꯣꯡꯆꯥꯛ ꯄꯥꯝꯕꯤ ꯄꯤꯔꯝꯕ ꯑꯍꯜ ꯑꯗꯣ ꯑꯆꯝꯕ ꯑꯍꯜ ꯑꯣꯏꯔꯝꯃꯣꯏ ꯃꯍꯥꯛꯇꯣ ꯑꯩꯈꯣꯏꯕꯨ ꯆꯥꯡꯌꯦꯡ ꯌꯦꯡꯕ ꯏꯁꯣꯔꯅ ꯊꯥꯔꯛꯄ ꯁꯣꯏꯗꯅ ꯑꯣꯏꯒꯅꯤ ꯅꯨꯃꯤꯠ ꯑꯁꯤꯗꯒꯤ ꯁꯅꯥꯇꯣꯝꯕꯒ ꯂꯩꯁꯅꯥꯒꯗꯨ ꯃꯤꯒꯤ ꯃꯇꯦꯡ ꯄꯥꯡꯗꯨꯅ ꯌꯥꯝꯅ ꯅꯨꯡꯉꯥꯏꯅ ꯂꯩꯔꯝꯃꯤ ꯃꯈꯣꯏꯒꯤ ꯌꯨꯝ ꯐꯖꯕ ꯑꯃꯁꯨ ꯁꯥꯔꯝꯃꯤ ꯂꯧ ꯃꯌꯥꯝ ꯑꯃꯁꯨ ꯂꯩꯁꯤꯜꯂꯝꯃꯤ ꯁꯅꯥꯒꯤ ꯌꯣꯡꯆꯥꯛ ꯃꯔꯨꯒꯤ ꯄꯥꯎ ꯑꯁꯤ ꯃꯕꯨꯛ ꯐꯠꯇ꯭ꯔꯕ ꯁꯅꯥꯖꯥꯎꯕ ꯃꯇꯩ ꯃꯅꯥꯎꯁꯨ ꯇꯥꯔꯝꯃꯤ ꯁꯅꯥꯖꯥꯎꯕꯅ ꯅꯨꯄꯤ ꯑꯩꯈꯣꯏ ꯑꯇꯣꯝꯕꯒꯤ ꯏꯪꯈꯣꯜꯗ ꯁꯅꯥꯒꯤ ꯌꯣꯡꯆꯥꯛ ꯄꯥꯝꯕꯤ ꯑꯃ ꯍꯧꯋꯦ ꯍꯥꯏꯔꯤꯅꯦꯍꯦ ꯑꯗꯨꯗꯒꯤꯅꯦ ꯍꯥꯏꯔꯤꯅꯦ ꯃꯣꯏꯅ ꯅꯨꯡꯉꯥꯏꯔꯤꯁꯦ ꯑꯩꯁꯨ ꯇꯥꯔꯦ ꯅꯨꯄꯥ ꯌꯣꯡꯆꯥꯛꯁꯤꯡꯗꯣ ꯂꯣꯏꯅ ꯍꯨꯔꯥꯜꯂꯁꯤ ꯁꯅꯥꯒꯤ ꯌꯣꯡꯆꯥꯛꯇꯣ ꯂꯩꯔꯕꯗꯤ ꯊꯕꯛ ꯁꯨꯗ꯭ꯔꯕꯁꯨ ꯌꯥꯔꯅꯤ ꯐꯔꯦ ꯑꯗꯨꯗꯤ ꯍꯣꯔꯦꯟ ꯅꯨꯃꯤꯗꯥꯡ ꯇꯨꯃꯤꯟꯅ ꯆꯠꯇꯨꯅ ꯍꯨꯔꯥꯜꯂꯨꯔꯁꯤ ꯑꯁꯨꯝꯅ ꯃꯇꯩ ꯃꯅꯥꯎ ꯑꯅꯤꯗꯣ ꯍꯥꯏꯅꯔꯝꯃꯤ ꯁꯅꯥꯇꯣꯝꯕ ꯍꯣꯏ ꯇꯨꯝꯈ꯭ꯔꯦ ꯈꯪꯕꯒ ꯁꯅꯥꯖꯥꯎꯕꯒ ꯑꯏꯪꯕꯤꯒꯗꯨ ꯌꯣꯡꯆꯥꯛ ꯄꯥꯝꯕꯤ ꯍꯧꯔꯤꯕ ꯑꯗꯣꯝꯗ ꯂꯥꯛꯂꯝꯃꯤ ꯁꯅꯥꯖꯥꯎꯕ ꯌꯣꯡꯆꯥꯛ ꯄꯥꯝꯕꯤꯗ ꯀꯥꯗꯨꯅ ꯌꯣꯡꯆꯥꯛ ꯍꯦꯛꯀꯦ ꯍꯦꯛ ꯇꯧꯕꯗ ꯆꯔꯣꯡ ꯆꯔꯣꯡ ꯄꯥꯜꯂꯤꯕ ꯌꯣꯡꯆꯥꯛꯁꯤꯡ ꯑꯗꯨ ꯂꯤꯟ ꯑꯣꯏꯅ ꯂꯣꯏꯅ ꯎꯔꯛꯏ ꯄꯥꯈꯠꯇꯨꯅ ꯀꯟꯅ ꯂꯥꯎꯔꯒ ꯌꯣꯡꯆꯥꯛꯇ ꯀꯣꯜꯂꯝꯕ ꯃꯈꯨꯠꯇꯨ ꯈꯪꯊꯥ ꯊꯥꯗꯣꯛꯏ ꯌꯣꯡꯆꯥꯛ ꯄꯥꯝꯕꯤ ꯑꯗꯨꯒꯤ ꯃꯊꯛꯇꯒꯤ ꯇꯥꯔꯛꯇꯨꯅ ꯃꯈꯣꯡ ꯑꯗꯨ ꯇꯦꯛꯂꯦ ꯀꯔꯥꯝ ꯆꯥꯎꯔꯨꯕꯒꯤ ꯁꯅꯥꯖꯥꯎꯕꯗꯨ ꯄꯨꯟꯁꯤ ꯆꯨꯞꯄ ꯃꯈꯣꯡꯗꯨ ꯇꯦꯛꯇꯨꯅ ꯆꯠꯄ ꯌꯥꯗꯗꯨꯅ ꯂꯩꯈꯤꯔꯝꯃꯤ ꯑꯏꯪꯕꯤꯁꯨ ꯃꯄꯨꯔꯣꯏꯕꯅ ꯆꯠꯄ ꯌꯥꯗ꯭ꯔꯕꯅꯤꯅ ꯃꯥꯅ ꯊꯕꯛ ꯁꯨꯗꯨꯅ ꯏꯃꯨꯡ ꯄꯨꯔꯝꯃꯤ ꯁꯅꯥꯇꯣꯝꯕꯒ ꯂꯩꯁꯅꯥꯒꯅ ꯃꯈꯣꯏꯒꯤ ꯃꯇꯦꯡꯁꯨ ꯌꯥꯝꯅ ꯄꯥꯡꯂꯝꯃꯤ ꯁꯅꯥꯖꯥꯎꯕꯒ ꯑꯏꯪꯕꯤꯒꯁꯨ ꯍꯧꯖꯤꯛꯇ ꯌꯥꯝꯅ ꯅꯤꯡꯉꯝꯂꯛꯂꯝꯗꯦ ꯁꯅꯥꯇꯣꯝꯕꯒ ꯂꯩꯁꯅꯥꯒꯗꯤ ꯃꯤꯌꯥꯝꯒꯤ ꯃꯇꯦꯡ ꯄꯥꯡꯂꯗꯨꯅ ꯌꯥꯝꯅ ꯅꯨꯡꯉꯥꯏꯅ ꯂꯩꯈꯤꯔꯝꯃꯤ